ꯃꯤꯒ ꯃꯥꯏꯒꯗꯤ ꯄꯨꯟꯅ ꯂꯩꯃꯤꯟꯅ ꯆꯠꯃꯤꯟꯅꯕ ꯌꯥꯗꯦ꯫ ꯏꯁꯩ ꯐꯖꯩ, ꯏꯟꯖꯥꯡ ꯍꯥꯎꯗꯧ ꯃꯥꯜꯂꯤꯗ꯫ ꯂꯥꯏꯁꯣꯟ ꯏꯁꯩ ꯁꯛꯀꯗꯕ ꯆꯍꯤ ꯃꯇꯥꯡꯁꯤꯗ꯫ ꯑꯩ, ꯃꯤꯑꯣꯏꯕ ꯑꯩꯈꯣꯏꯁꯦ ꯋꯥꯈꯜ ꯅꯨꯡꯉꯥꯏꯔꯤꯈꯩ ꯄꯨꯟꯁꯤ ꯁꯥꯡꯗꯣꯛꯀꯗꯧꯔꯤꯕꯅꯤꯅꯦ꯫ ꯑꯄꯪꯁꯤꯗꯤ꯫ ꯉꯁꯤꯗꯤ ꯀꯩ ꯃꯊꯦꯜ ꯇꯧ ꯇꯥꯔꯦ? ꯍꯩꯃꯥ, ꯑꯩꯒꯤ ꯄꯥꯜꯂꯤꯔꯥ? ꯑꯍꯟ ꯊꯪꯗ ꯆꯥꯛ ꯊꯣꯡꯕꯁꯦ ꯕꯤꯠ ꯀꯌꯥ ꯂꯩꯇꯦꯅꯦ꯫ ꯆꯥꯛ ꯊꯣꯡꯅꯕ ꯑꯃ ꯌꯥꯝ ꯊꯨꯅ ꯊꯤꯗ ꯌꯥꯗ꯭ꯔꯦ꯫ ꯑꯗꯨꯗꯤ ꯈꯔ ꯊꯨꯖꯟꯕꯤꯔꯣ, ꯄꯥꯕ꯫ ꯏꯁ, ꯅꯨꯡꯁꯤꯈ꯭ꯔꯦꯗ ꯏꯆꯥꯁꯦ꯫ ꯃꯄꯥꯏ ꯄꯨꯛꯅꯤꯡ ꯈꯪ ꯃꯥꯜꯂꯤꯅꯦ꯫ ꯅꯪꯁꯨ ꯂꯨꯈ꯭ꯔꯥ ꯍꯦꯛ ꯑꯣꯏꯍꯧꯔꯦꯗꯣ꯫ ꯇꯥꯗ꯫ ꯑꯗꯨꯅ ꯌꯥꯔꯒꯗꯤ ꯏꯕꯥꯅꯤ ꯏꯃꯥ, ꯏꯁ, ꯆꯥꯛ ꯆꯥꯊꯣꯛꯅꯕ ꯇꯧꯔꯁꯦ꯫ ꯄꯨꯟꯁꯤꯟꯕꯅ꯫ ꯈꯨꯔꯥ꯫ ꯀꯩꯅꯣ ꯈꯨꯔꯥ, ꯏꯃꯨꯡ ꯑꯅꯤ ꯄꯨꯟꯁꯤꯟꯕ? ꯈꯨꯕꯥꯛ ꯅꯥꯝꯗꯪ ꯈꯨꯕꯗꯤ ꯀꯩꯅꯣꯕ? T, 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 T. ꯑꯉꯧꯕꯤ, ꯆꯠꯂꯣ, ꯆꯠꯂꯣ, ꯆꯠꯂꯣ꯫ T, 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 T. ꯉꯥꯏꯈꯣ, ꯉꯥꯏꯈꯣ, ꯉꯥꯏꯈꯣ꯫ ꯉꯥꯏꯈꯣꯕ, ꯆꯠꯄ ꯌꯥꯔꯣꯏꯕ꯫ ꯂꯩꯃ, ꯀꯩꯅꯣ ꯅꯪ ꯇꯧꯔꯤꯗꯨꯕꯣ? ꯍꯩꯃꯥ꯫ ꯌꯥꯔꯣꯏꯕ, ꯆꯠꯄ ꯌꯥꯔꯣꯏꯕ, ꯉꯥꯏꯈꯣꯕ꯫ ꯂꯩꯃ, ꯍꯟꯇꯣꯛꯑꯣ ꯍꯥꯏꯕꯅꯦ꯫ ꯑꯁ, ꯂꯣꯏ ꯁꯦꯔꯥꯟ ꯇꯨꯔꯥꯟ ꯆꯠꯈꯤꯕ ꯇꯥꯔꯦ꯫ ꯌꯥꯔꯣꯏꯕ, ꯆꯠꯈꯤꯕ ꯌꯥꯔꯣꯏꯕ꯫ ꯂꯩꯃ, ꯍꯟꯇꯣꯛꯑꯣ ꯍꯥꯏꯕꯅꯦ ꯅꯪꯕꯨ, ꯑꯗꯨꯃꯥꯏꯅ ꯇꯧꯔꯗꯤ ꯌꯥꯔꯣꯏ ꯍꯥꯏꯕꯅꯤꯅꯦ꯫ ꯁꯨꯡꯌꯥ ꯌꯥꯔꯣꯏꯕ ꯆꯠꯄ, ꯉꯥꯏꯈꯣꯕ꯫ ꯉꯥꯏꯈꯣꯕ, ꯌꯥꯔꯣꯏꯕ꯫ ꯑꯁ, ꯁꯤꯅ ꯑꯃꯨꯛ ꯀꯗꯣꯝꯗꯩ ꯐꯥꯎꯗꯣꯔꯛꯏꯕ? ꯑꯩꯈꯣꯏ ꯊꯣꯡꯗꯒꯤ ꯐꯥꯎꯗꯣꯛꯆꯔꯛꯏꯕ꯫ ꯌꯥꯏ, ꯌꯥꯏ, ꯌꯦꯡꯗꯦ, ꯌꯥꯝ ꯊꯨ ꯆꯪꯈ꯭ꯔꯣ, ꯆꯠꯂꯣ꯫ ꯑꯦ, ꯑꯩꯗꯤ ꯀꯩꯗꯧꯕꯒꯤ ꯆꯪꯗꯣꯏꯕ? ꯇꯥ ꯊꯝꯕꯧ, ꯑꯩ ꯌꯥꯝ ꯋꯥꯔꯦ꯫ ꯕꯤꯔꯒ ꯌꯥꯎꯔꯤꯕ ꯃꯆꯩ ꯑꯃꯗ ꯆꯤꯡꯖꯒꯦꯕ꯫ ꯑꯦꯔꯥ, ꯅꯨꯄꯥ ꯊꯣꯛꯇꯕ꯫ ꯁꯦ, ꯃꯣꯏ ꯑꯅꯤ ꯀꯣꯏꯒꯦꯁꯨ ꯑꯗꯨꯝ ꯀꯣꯏꯅꯖꯔꯁꯅꯨ꯫ ꯊꯥꯗꯣꯏꯗꯣ ꯅꯪꯅ ꯂꯧꯔꯗꯤ ꯌꯥꯔꯕ ꯅꯠꯇ꯭ꯔꯣ? ꯑꯗꯨꯕꯨ ꯌꯥꯒꯗ꯭ꯔꯅꯦ, ꯇꯥ ꯊꯝꯕꯧ? ꯀꯩꯗꯧꯕꯒꯤ ꯌꯥꯔꯣꯏꯗꯣꯏꯅꯣ? ꯅꯪꯅ ꯅꯨꯡꯁꯤꯅ ꯁꯨꯍꯥꯏꯗꯤ ꯍꯥꯏꯗꯕꯅꯤꯅ ꯃꯤꯅ ꯑꯗꯨꯝ ꯅꯨꯡꯁꯤꯅꯈꯤ ꯇꯥꯕꯅꯤ꯫ ꯆꯠꯂꯣ, ꯅꯨꯡꯁꯤꯅ ꯍꯥꯏꯔꯁꯨ ꯆꯠꯂꯣ꯫ ꯑꯗꯨꯕꯨ ꯈꯨꯕꯥꯛ ꯆꯥꯔꯣꯏꯗ꯭ꯔꯣ? ꯀꯩꯗꯧꯕꯒꯤ ꯆꯥꯗꯣꯏꯅꯣ? ꯍꯥꯏꯗ ꯍꯥꯏꯌꯨꯅꯦ, ꯁꯣꯏꯗꯅ ꯌꯥꯔꯛꯀꯅꯤꯅꯦ꯫ ꯋꯥꯡ ꯆꯥꯎꯕ ꯍꯦꯜꯂꯤ ꯀꯥꯏꯅ ꯀꯤꯕꯤꯒꯗꯕꯗꯤ ꯅꯠꯇꯦꯀꯣ꯫ ꯂꯩ ꯂꯩ ꯁꯦꯠꯆꯜꯂꯛꯀꯅꯤꯍꯦ, ꯐꯨꯅꯕ ꯇꯟꯕꯩ ꯋꯥꯅꯤ꯫ ꯅ, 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 ꯍꯥꯠꯇꯣꯛꯑꯒꯦ ꯅꯪ꯫ ꯃꯅꯦ, ꯉꯥꯏꯈꯣꯕ꯫ ꯇꯣꯛꯑꯣ ꯍꯥꯏꯔꯒ꯫ ꯅꯨꯡꯁꯤꯕ, ꯑꯩ ꯃꯅꯤꯒ ꯅꯨꯡꯁꯤꯅꯔꯦ꯫ ꯑꯗꯨꯅ ꯏꯕꯥꯅꯤꯒꯤ ꯅꯨꯡꯁꯤ ꯃꯔꯤꯗ ꯅꯪ ꯌꯦꯜꯂꯛꯑꯅꯨ꯫ ꯅꯨꯄꯥ ꯀꯣꯏꯕ ꯅꯨꯄꯤꯗ ꯅꯨꯡꯁꯤ ꯍꯥꯏꯕ ꯁꯨꯡꯌꯥ ꯌꯥꯗꯦ ꯍꯥꯏꯕ ꯋꯥꯌꯦꯟꯒ ꯂꯩꯕ꯭ꯔꯥꯅꯦ? ꯃꯤ ꯅꯨꯄꯥ ꯑꯅꯤ ꯑꯅꯤ, ꯑꯍꯨꯝ ꯑꯍꯨꯝ ꯂꯣꯏ ꯀꯣꯏꯅꯩ ꯀꯩꯅꯣ꯫ ꯍꯣꯏ, ꯅꯪꯅ ꯌꯥꯅꯤꯡꯗ꯭ꯔꯕꯨꯗꯤ ꯈꯪꯗ꯭ꯔꯦꯀꯣ꯫ ꯃꯁꯤ ꯃꯥ ꯎꯁꯤꯠꯇ꯭ꯔꯤꯅꯦꯕ ꯃꯥꯒꯤꯁꯦ꯫ ꯉꯥꯏꯈꯣ ꯍꯥꯏꯕ꯫ ꯅꯪ ꯊꯥꯗꯣꯏꯅ ꯈꯝꯕ ꯅꯔꯥꯏꯕꯛ ꯐꯕꯅꯦ꯫ ꯅꯠꯇ꯭ꯔꯗꯤ ꯁꯟꯊꯛꯅ ꯀꯟꯊꯠꯇꯅ ꯅꯪ꯫ ꯄꯥꯏꯗꯧꯗꯨꯅ ꯍꯦꯟꯅ ꯀꯤꯕꯤꯈ꯭ꯔꯦ꯫ ꯑꯁꯤ ꯌꯦꯡꯉꯨꯅꯦ꯫ ꯌꯥꯔꯦ, ꯆꯠꯁꯤ ꯂꯥꯛꯑꯣ, ꯂꯥꯛꯑꯣ꯫ ꯃꯤ ꯃꯆꯥꯗꯤ ꯅꯨꯄꯤꯅ ꯍꯥꯏꯕ ꯌꯥꯝ ꯏꯜꯂꯤꯀꯣ꯫ ꯃꯤꯒꯤ ꯃꯆꯥꯗꯤ ꯃꯣꯔꯥꯅꯤꯅ ꯃꯔꯝ ꯌꯥꯝ ꯃꯣꯛꯏꯀꯣ꯫ ꯍꯥꯠꯇꯣꯛꯑꯒꯦ ꯅꯪ꯫ ꯉꯥꯏꯈꯣ ꯍꯥꯏꯕꯅꯦ꯫ ꯑꯩꯅꯅꯦ, ꯅꯕꯥꯏꯅꯤ ꯀꯌꯥꯝ ꯅꯨꯡꯁꯤꯅꯒꯦ ꯍꯥꯏꯗꯅ ꯐꯥꯒꯤ ꯇꯧꯕꯅꯦ꯫ ꯁꯥꯎꯅꯨꯀꯣ ꯃꯅꯤ꯫ ꯊꯥꯗꯣꯏ! ꯑꯣ, ꯊꯥꯗꯣꯏ! ꯊꯥꯗꯣꯏ, ꯇꯥꯕ꯭ꯔꯣ?